ꯃꯃꯥꯅ ꯉꯁꯤ ꯍꯪꯒꯥꯝ, ꯉꯁꯤꯗꯤ ꯑꯩꯒꯤ ꯐꯦꯚꯣꯔꯥꯏꯠ ꯍꯪꯒꯥꯝ꯫ ꯀꯩꯅꯣ ꯃꯃꯥ ꯀꯞꯄ ꯍꯦꯛꯏꯗꯨꯅ? ꯀꯞꯄꯦ꯫ ꯅꯪꯅ ꯂꯩꯃꯤꯟꯅꯔꯒꯕꯨ ꯀꯅꯥ ꯅꯣꯛꯑ ꯂꯩꯔꯤꯒꯦ? ꯍꯥꯏꯗꯤ ꯆꯒꯦꯝ ꯄꯣꯝꯕꯁꯦ ꯑꯗꯨꯝ ꯈꯦꯠꯅꯩꯗꯅꯀꯣ, ꯍꯥꯏꯗꯤ ꯁꯦꯛꯃꯥꯏꯒꯤ, ꯑꯟꯗ꯭ꯔꯣꯒꯤ, ꯑꯗꯒꯤ ꯐꯌꯦꯡꯒꯤ ꯃꯣꯏꯒꯤꯅ ꯃꯑꯣꯡ ꯑꯃ, ꯑꯩꯈꯣꯏꯅ ꯆꯥꯕꯒꯤꯅ ꯃꯑꯣꯡ ꯑꯃ꯫ ꯑꯗꯨꯗꯨꯅ ꯃꯣꯏꯒꯤꯁꯤꯁꯨ ꯑꯃꯨꯛ ꯉꯁꯤ ꯃꯍꯥꯎ ꯌꯦꯡꯉꯒ ꯍꯥꯏꯗꯔꯛꯀꯦ꯫ Good morning. Hello ꯃꯌꯥꯝ, ꯒꯨꯗ ꯃꯣꯔꯅꯤꯡ꯫ ꯑꯩꯈꯣꯏꯁꯨ ꯋꯥꯀꯤꯡ ꯆꯠꯄ ꯍꯧꯔꯦ, ꯉꯁꯤ ꯑꯌꯨꯛꯀꯤ ꯋꯥꯀꯤꯡ ꯊꯣꯛꯂꯛꯏꯅꯦ꯫ ꯁꯤꯗ ꯕ꯭ꯂꯦꯁꯤꯒ ꯃꯃꯥꯒ ꯃꯁꯥ ꯐꯅꯕꯅꯦꯅ ꯃꯣꯏ ꯑꯅꯤ ꯆꯠꯂꯤꯁꯦ ꯌꯦꯡꯉꯨ꯫ ꯃꯅꯤꯡꯗ ꯀꯥꯔ ꯑꯃꯁꯨ ꯂꯥꯛꯑꯦ꯫ ꯑꯩꯈꯣꯏꯁꯨ ꯑꯝꯇ ꯆꯠꯀꯦꯁꯦ, ꯃꯁꯥ ꯐꯅꯕ꯫ ꯁꯤꯒꯤ ꯔꯥꯎꯟꯁꯦ꯫ ꯃꯁꯥ ꯐꯅꯕ꯫ ꯐꯖꯅ ꯐꯔꯅꯤ ꯅꯪꯗꯤ, ꯉꯁꯤ ꯑꯃꯨꯛꯇꯪ ꯆꯠꯂꯨ ꯌꯥꯔꯅꯤ꯫ ꯀꯔꯤ? ꯃꯣꯏꯁꯤꯗꯤ ꯁꯟꯁꯦ ꯂꯥꯏꯅꯦꯅ ꯌꯥꯝ ꯂꯨꯅ ꯇꯧꯗ꯭ꯔꯣ? ꯄꯥꯊꯤ ꯈꯣꯝꯊꯤꯗ ꯉꯥꯛꯇ ꯂꯩꯍꯜꯂꯦꯕ꯫ ꯂꯥꯏꯁꯦ ꯁꯥꯟꯅꯖꯁꯅꯣꯅ ꯇꯧꯔꯤꯅꯤ꯫ ꯃꯌꯥꯝ, ꯁꯤꯗ ꯆꯦꯔꯩ ꯐꯖꯕ ꯑꯃ ꯍꯧꯔꯦ, ꯎꯠꯂꯤ ꯌꯦꯡꯍꯜꯂꯛꯀꯦ꯫ ꯇꯦꯡ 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 ꯇꯦꯡ꯫ ꯁꯤꯒꯤ ꯆꯦꯔꯩꯁꯤꯅꯦ ꯊꯥꯔꯒ ꯑꯩꯈꯣꯏꯒꯤꯅ ꯌꯦꯜꯂꯣ ꯑꯣꯜꯂ ꯊꯥꯕ꯫ ꯋꯥꯏꯠꯁꯦ ꯌꯥꯝ ꯐꯖꯩ꯫ ꯑꯉꯧꯕꯒ ꯑꯉꯥꯡꯕꯁꯦ ꯌꯥꯟꯁꯤꯟꯅꯕꯁꯤꯗ ꯐꯖꯍꯟꯕ ꯍꯦꯟꯅ꯫ ꯍꯨꯏꯒꯤ ꯍꯨꯏ ꯉꯥꯛꯇ꯫ ꯍꯥ? ꯃꯣꯏ ꯁꯤꯗꯁꯨ ꯁ꯭ꯄꯣꯔꯠꯁ ꯀꯟꯅ ꯇꯧ ꯂꯩꯔꯝꯃꯤꯅꯦ꯫ ꯂꯝꯖꯦꯟ ꯆꯦꯜꯂꯛꯏꯅꯦ ꯁ꯭ꯄꯣꯔꯠꯁ꯫ Very nice. ꯕꯕꯥꯒ ꯃꯃꯥꯒ ꯑꯦꯛꯁꯔꯁꯥꯏꯁ ꯇꯧꯔꯤ꯫ ꯍꯜꯂꯣ꯫ ꯏꯁꯥ ꯈꯔ ꯐꯍꯜꯂꯒꯦ ꯍꯟꯗꯛꯇꯤ꯫ ꯍꯞꯇꯥ ꯑꯃꯗ ꯑꯅꯤꯔꯛ ꯑꯅꯤꯔꯛ ꯂꯥꯛꯑꯒꯦ꯫ ꯆꯦꯁꯤꯂꯥꯁꯦ ꯍꯟꯗꯛ ꯊꯥꯒꯤ ꯑꯣꯏꯅ ꯉꯁꯤ ꯑꯦꯛꯁꯔꯁꯥꯏꯁ ꯂꯣꯏ ꯇꯧꯊꯣꯛꯀꯗꯣꯔꯦ꯫ ꯃꯁꯥ ꯊꯤ ꯐꯔꯒ ꯆꯠꯇꯣꯔꯦ꯫ ꯑꯩꯕꯨ ꯐꯖꯅ ꯏꯪꯈ꯭ꯔꯕꯅꯦ꯫ ꯑꯦꯛꯁꯄꯔꯠ ꯑꯣꯏꯔꯦ ꯁꯤ꯫ ꯑꯍꯥꯟꯕꯗꯤ ꯌꯥꯝ ꯀꯤꯖꯩꯕ, ꯍꯧꯗꯣꯛꯈꯤꯗ꯭ꯔꯅ꯫ ꯍꯧꯖꯤꯛ ꯍꯩꯔꯕꯣ? ꯃꯁꯥ ꯐꯕꯤ ꯅꯨꯄꯤ ꯑꯃꯃꯨꯛ ꯂꯥꯛꯑꯦ꯫ ꯏꯁꯤꯡꯗꯤ ꯑꯐꯕꯅꯤ꯫ ꯑꯁ, ꯑꯁ, ꯄꯥꯔꯛꯁꯦ ꯃꯆꯤꯟ ꯊꯤꯖꯤꯜꯂꯦ꯫ ꯀꯟ ꯆꯠꯂꯣ, ꯀꯟ ꯆꯠꯂꯣ, ꯀꯟ ꯆꯠꯂꯣ꯫ ꯆꯦꯟꯗ꯭ꯔꯁꯨ ꯀꯟ ꯆꯠꯂꯣ꯫ ꯆꯦꯟꯗꯤ ꯆꯦꯜꯂꯣ, ꯅꯍꯥꯟꯈꯩ ꯆꯦꯟꯗꯕꯅꯤꯅ꯫ ꯃꯃꯥꯅ ꯉꯁꯤ ꯍꯪꯒꯥꯝ ꯑꯦ, ꯉꯁꯤꯗꯤ ꯑꯩꯒꯤ ꯐꯦꯚꯣꯔꯥꯏꯠ ꯍꯪꯒꯥꯝ꯫ ꯉꯁꯤꯗꯤ ꯕ꯭ꯂꯦꯁꯤꯒꯤ ꯐꯦꯚꯣꯔꯥꯏꯠ ꯍꯪꯒꯥꯝ ꯃꯃꯥꯅ ꯍꯦꯛꯑꯦ꯫ ꯀꯩꯅꯣ ꯃꯃꯥ ꯀꯞꯄ ꯍꯦꯛꯏꯗꯨꯅ? ꯀꯞꯄꯦ꯫ ꯅꯪꯅ ꯂꯩꯃꯤꯟꯅꯔꯒꯕꯨ ꯀꯅꯥ ꯅꯣꯛꯑ ꯂꯩꯔꯤꯒꯦ? ꯇꯤꯟ ꯃꯀꯨꯞ ꯇꯥꯁꯤꯗꯤ꯫ ꯋꯥꯐꯝꯗꯣ ꯑꯝꯇ ꯃꯌꯦꯛ ꯁꯦꯡꯅ ꯍꯥꯏꯔꯛꯑꯣ꯫ ꯀꯔꯤꯅꯣ? ꯅꯪꯒ ꯂꯩꯃꯤꯟꯅꯕꯗꯕꯨ ꯀꯅꯥꯅ ꯀꯞꯇꯒꯦꯒꯦ? ꯇꯤꯟ ꯇꯥꯔꯕꯣ? ꯆꯥꯔꯣꯏꯁꯦ ꯑꯗꯨꯗꯤ꯫ ꯁꯤꯗꯅ ꯑꯩꯈꯣꯏ ꯊꯣꯏꯊꯣꯏ ꯂꯩꯔꯦ꯫ ꯃꯥ ꯉꯁꯤ ꯇꯨꯝꯕ ꯍꯧꯒꯠꯂꯛꯇ ꯉꯥꯏꯔꯤ, ꯅꯨꯡꯊꯤꯟ ꯅꯨꯡꯗꯥꯡꯋꯥꯏꯔꯝ ꯇꯨꯝꯃꯨꯕꯒꯤ, ꯑꯗꯨꯅ ꯃꯁꯥꯁꯦ ꯏꯇꯟ ꯇꯜꯂꯦ꯫ ꯁꯦ, ꯑꯩꯈꯣꯏ ꯃꯃꯥꯅ ꯁꯤꯗꯩꯗ ꯍꯪꯒꯥꯝ ꯍꯦꯛꯏ꯫ ꯍꯥ? ꯍꯦꯛꯑꯣ꯫ ꯑꯗꯨꯝ ꯀꯩꯅꯣ ꯇꯧꯕ, ꯍꯦꯛꯇ ꯌꯥꯕꯈꯩ ꯂꯣꯏ ꯍꯦꯛꯇꯠꯂꯣ꯫ ꯍꯧꯖꯤꯛꯇꯤ ꯃꯇꯝ ꯍꯦꯜꯂꯝꯅꯤꯅ ꯀꯩꯁꯨ ꯇꯧꯕꯗꯤ ꯌꯥꯔꯣꯏ꯫ ꯍꯥꯏꯗꯤ ꯃꯇꯝ ꯍꯦꯟꯕꯒꯤ ꯇꯤꯟ ꯃꯀꯨꯞ ꯈꯔ ꯈꯔ ꯇꯥꯕ ꯑꯃ ꯂꯩꯕꯗꯣ꯫ ꯑꯗꯨ ꯁꯤꯗꯤ ꯑꯗꯨꯝ ꯆꯠꯈꯤꯕꯅꯤꯗ꯫ ꯃꯌꯥꯝ ꯉꯁꯤꯗꯤ ꯍꯟꯗꯛꯀꯤꯁꯤꯅ ꯑꯩꯈꯣꯏꯁꯦ ꯑꯔꯣꯏꯕ ꯑꯣꯏꯗꯣꯏꯔꯥ ꯍꯪꯒꯥꯝ ꯆꯥꯕꯁꯦ? ꯅꯠꯇꯦ, ꯑꯅꯤꯔꯛ ꯁꯨꯕꯁꯨ ꯌꯥꯏ꯫ ꯑꯃꯒ ꯑꯃꯨꯛ ꯆꯥꯈꯤꯗ꯭ꯔꯥ? ꯃꯤꯉꯣꯟꯗ ꯆꯔꯥ ꯑꯃ ꯄꯤꯈꯤ꯫ ꯃꯌꯥꯝ ꯍꯪꯒꯥꯝ ꯃꯆꯥ ꯃꯆꯥꯁꯤꯡꯁꯦ ꯂꯣꯏꯁꯤꯜꯂꯒꯦ, ꯀꯥꯟꯅꯄꯣꯟꯇꯦ꯫ ꯑꯗꯣ ꯑꯗꯨꯒ ꯄꯣꯠ ꯑꯇꯣꯞꯄ ꯑꯃ ꯄꯣꯠ ꯑꯇꯣꯞꯄ ꯊꯥꯔꯒꯦ, ꯍꯥꯏꯗꯤ ꯃꯇꯝ ꯍꯦꯜꯂꯝꯅꯤꯅ ꯍꯪꯒꯥꯝꯁꯦ ꯀꯩꯁꯨ ꯏꯐ ꯐꯖꯔꯔꯣꯏꯕꯀꯣ꯫ ꯑꯗꯨꯅ ꯉꯁꯤ ꯆꯥꯊꯣꯛꯑꯒꯦ꯫ ꯐꯕꯨꯗꯤ ꯐꯔꯤꯕ꯫ ꯅꯪ ꯍꯧꯖꯤꯛꯀꯤꯁꯨ ꯐꯠꯇꯦ ꯍꯥꯏꯕ ꯅꯠꯇꯦ, ꯑꯗꯨ ꯑꯣꯏꯇꯥꯔꯁꯨ ꯌꯥꯝꯅ ꯀꯩꯁꯨ ꯐꯕ ꯑꯣꯏꯔꯔꯣꯏ ꯍꯥꯏꯕ꯫ ꯁꯤꯗꯩꯗꯤ ꯇꯤꯟ ꯇꯥꯁꯜꯂꯛꯑꯅꯤ ꯃꯇꯝ ꯍꯦꯜꯂꯛꯑꯗꯤ꯫ ꯑꯗꯨꯅ ꯑꯗꯨ ꯁꯔꯨꯛꯄꯨꯗꯤ ꯍꯧꯖꯤꯛ ꯆꯥꯊꯣꯛꯍꯧꯔꯒꯦ꯫ ꯑꯗꯨꯒ ꯍꯣꯔꯦꯟ ꯁꯤ ꯍꯪꯒꯥꯝꯁꯦ ꯊꯣꯡꯕ ꯃꯇꯝꯗ ꯀꯔꯤ ꯑꯃꯨꯛ ꯇꯧꯅꯦꯕ? ꯁꯤꯡꯖꯨ ꯌꯥꯎꯅꯤ ꯍꯥꯏꯕ ꯅꯠꯇ꯭ꯔꯣ? ꯌꯣꯡꯆꯥꯛ ꯁꯤꯡꯖꯨ ꯑꯃ꯫ ꯌꯣꯡꯆꯥꯛ ꯁꯤꯡꯖꯨ ꯃꯌꯥꯝ, ꯌꯣꯡꯆꯥꯛ ꯁꯤꯡꯖꯨ ꯑꯃ, ꯍꯪꯒꯥꯝ ꯊꯣꯡꯕ ꯑꯃ, ꯑꯗꯨꯒ ꯁꯤꯗꯅ ꯍꯋꯥꯏ ꯇꯣꯟ ꯀꯣꯠꯊꯔꯅꯤ꯫ ꯍꯋꯥꯏ ꯇꯣꯟꯁꯦ ꯌꯦꯡꯉꯣ ꯃꯌꯥꯝ, ꯐꯖꯗ꯭ꯔꯦ ꯌꯦꯡꯉꯣ꯫ ꯃꯈ꯭ꯌꯥꯠ ꯑꯣꯏꯕꯒꯤ ꯍꯋꯥꯏ ꯇꯣꯟꯅꯦ꯫ ꯑꯩꯈꯣꯏ ꯁꯤꯗꯗꯤ ꯌꯣꯡꯅ ꯄꯥꯜꯍꯟꯕꯗꯤ ꯌꯥꯗ꯭ꯔꯕꯅꯤꯅ ꯀꯣꯠꯂꯒ ꯅꯠꯇ꯭ꯔꯒ ꯁꯤꯡꯖꯨ ꯆꯥꯕꯗ ꯑꯣꯏꯅ ꯇꯥꯔꯦ꯫ ꯁꯣꯝꯒꯤ ꯂꯣꯏꯔꯕꯣ ꯍꯦꯛꯄ? ꯁꯤꯒꯤꯗꯤ ꯌꯥꯗ꯭ꯔꯣ? ꯅꯨꯡꯊꯤꯟ ꯇꯨꯝꯊꯔꯨ, ꯀꯩꯅꯣ, ꯍꯤꯞꯄꯨꯔ ꯍꯧꯒꯠꯂꯛꯄꯒꯤ ꯊꯣꯏꯊꯣꯏꯒ ꯃꯃꯥꯒꯁꯦ ꯇꯜꯂꯤꯁꯦ ꯌꯦꯡꯉꯨ꯫ ꯃꯆꯥꯊꯣꯏ! ꯃꯆꯥꯊꯣꯏ! ꯀꯔꯤꯒꯤꯅꯣ ꯑꯗꯨꯛ ꯌꯥꯝ ꯇꯜꯂꯤꯗꯣ? ꯑꯝꯇ ꯌꯦꯡꯉꯛꯑꯣꯗꯅ꯫ ꯑꯝꯇ ꯌꯦꯡꯉꯛꯑꯣꯗꯅ꯫ ꯍꯥꯏ꯫ ꯍꯦꯂꯣ꯫ ꯉꯁꯤꯗꯤ ꯊꯣꯏꯊꯣꯏꯒꯤ ꯐꯦꯚꯣꯔꯥꯏꯠ ꯊꯣꯡꯗꯣꯔꯦ ꯃꯃꯥꯅ꯫ ꯌꯦꯡꯉꯣ꯫ ꯁꯣꯝꯗ ꯑꯃꯨꯛ ꯂꯥꯛꯑꯦ꯫ ꯁꯣꯝꯗꯒꯤ ꯄꯥꯝꯕꯤ ꯑꯃ ꯑꯅꯤ ꯑꯃꯨꯛ ꯍꯦꯛꯄ꯫ ꯕ꯭ꯂꯦꯁꯤꯒꯤ ꯐꯦꯚꯣꯔꯥꯏꯠ꯫ ꯂꯥꯛꯑꯣ, ꯁꯣꯝꯗ ꯂꯥꯛꯑꯣ꯫ ꯃꯥꯏ ꯑꯁꯤ ꯃꯄꯥꯟꯁꯦ, ꯍꯩꯅꯧꯒꯤ ꯃꯄꯥꯟ ꯀꯦꯟꯕꯒꯤ ꯄꯤꯗꯤꯛ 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 ꯇꯧꯕꯁꯦ ꯑꯩꯗꯤ ꯅꯣꯡ ꯆꯨꯔ ꯃꯥꯅ ꯌꯦꯡꯉꯨꯔꯕꯅꯦ꯫ ꯑꯗꯨꯝ ꯇꯧꯔꯁꯤ, ꯃꯄꯥꯟ ꯀꯦꯜꯂꯤꯔꯣ ꯁꯦ? ꯃꯄꯥꯟ ꯃꯔꯨꯝ ꯃꯔꯨꯝ ꯃꯆꯥꯗꯣ ꯅꯨꯡꯁꯤꯠ ꯁꯤꯠꯄꯗꯨꯗ ꯀꯦꯜꯂꯒ ꯃꯅꯥꯗ ꯇꯥꯕꯒꯤ ꯃꯈꯣꯟꯅꯦꯕ꯫ ꯇꯨ, ꯇꯨ, ꯇꯨ꯫ ꯈꯪꯕ꯭ꯔꯥ? ꯅꯣꯡ ꯅꯠꯇꯦꯕ, ꯅꯣꯡ ꯅꯠꯇꯦ ꯍꯥꯏꯕ꯫ ꯃꯄꯥꯟꯁꯨ ꯅꯣꯡ ꯅꯠꯇꯦ ꯍꯥꯏꯕ꯫ ꯍꯩꯅꯧꯒꯤ ꯃꯔꯤꯛ ꯃꯔꯤꯛ ꯃꯆꯥꯁꯦ ꯀꯦꯜꯂ ꯃꯅꯥꯗ ꯇꯥꯔꯛꯄꯒꯤ ꯃꯈꯣꯟꯅꯦꯕ꯫ ꯇ꯭ꯔꯤꯛ, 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 ꯇ꯭ꯔꯤꯛ ꯇꯧ꯫ ꯑꯁ, ꯑꯗꯨ ꯇꯤꯟ ꯆꯥꯊꯣꯛꯏꯔꯣ? ꯅꯠꯇꯦ, ꯁ꯭ꯀ꯭ꯋꯥꯔꯦꯜꯅꯦ꯫ ꯇꯤꯟꯗꯤ ꯑꯝꯇ ꯇꯥꯗꯕ? ꯅꯧꯕꯒꯤꯅꯦ꯫ ꯐꯠ ꯐꯠ ꯃꯃꯥꯏ ꯃꯃꯥꯏꯗ ꯍꯨꯠ ꯍꯨꯠꯇꯅ ꯆꯥꯏ꯫ ꯃꯣꯏ ꯃꯌꯥꯗꯒꯤ, ꯀꯩꯅꯣ, ꯃꯌꯥꯏꯗꯒꯤ ꯑꯣꯏꯅ ꯆꯥꯕ ꯋꯥꯅꯤꯗ꯫ ꯌꯦꯡꯕꯗ ꯇꯤꯟꯒ ꯌꯥꯝ ꯅꯞꯄꯝꯗꯧ ꯃꯥꯟꯗ꯭ꯔꯣ ꯈꯨꯇꯥꯗꯣ? ꯇꯤꯟ ꯅꯞꯇꯦ꯫ ꯅꯠꯇꯦꯗ, ꯃꯥ ꯇꯠꯂꯤ ꯈꯨꯇꯠꯇꯣ ꯍꯥꯏꯕꯅꯤꯗ꯫ ꯍꯪꯒꯥꯝꯁꯦ ꯃꯊꯪꯗꯗꯤ ꯅꯤꯌꯣꯝ ꯐꯖꯅ ꯈꯪꯉꯦ ꯍꯪꯒꯥꯝ꯫ ꯍꯥꯏꯗꯤ ꯄꯤꯀꯣꯛ ꯂꯥꯛꯑꯒꯁꯨ ꯄꯤꯀꯣꯛꯇꯤ ꯀꯃꯥꯏꯅ ꯉꯥꯛꯊꯣꯛꯀꯅꯤ ꯍꯥꯏꯕꯁꯦ ꯑꯩꯈꯣꯏ ꯈꯪꯉꯦ꯫ ꯃꯥꯁꯨ ꯑꯗꯨꯝ ꯂꯥꯛꯆꯁꯅꯨ꯫ ꯃꯥꯁꯨ ꯑꯗꯨꯝ, ꯑꯩꯈꯣꯏꯁꯨ ꯑꯗꯨꯝ ꯆꯦꯛꯁꯤꯜꯂꯒꯦ꯫ ꯆꯦꯛꯁꯤꯜꯂꯒꯦ꯫ ꯏꯁꯥꯅ ꯆꯦꯛꯁꯤꯟꯕꯅ ꯐꯕ ꯌꯥꯝꯅ ꯄꯩꯁꯥ ꯆꯪꯕꯁꯨ ꯅꯠꯇꯕꯗ ꯉꯥꯛꯊꯣꯛꯄ ꯌꯥꯕ ꯄꯥꯝꯕꯩ ꯈꯔ ꯂꯩꯔꯦ꯫ ꯏꯁꯥꯅ ꯆꯦꯛꯁꯤꯟꯕꯅ ꯈ꯭ꯋꯥꯏꯗꯒꯤ ꯐꯔꯦ ꯍꯧꯖꯤꯛ ꯃꯇꯝꯗ꯫ ꯃꯤꯅ ꯆꯦꯛꯁꯤꯟꯕꯤꯔꯛꯄꯗꯨꯗꯤ ꯆꯦꯛꯁꯤꯟꯕꯤꯅꯤ, ꯆꯦꯛꯁꯤꯟꯕꯤꯔꯣꯏ ꯈꯪꯕ ꯉꯝꯕꯖꯥꯠ ꯅꯠꯇꯦ꯫ ꯌꯦꯡꯉꯣ, ꯁꯤꯗ ꯁ꯭ꯀ꯭ꯋꯥꯔꯦꯜꯁꯤꯡꯁꯤꯅ ꯆꯥꯕꯁꯦ ꯌꯦꯡꯉꯣ, ꯃꯅꯥꯒ ꯂꯣꯏ ꯆꯥꯊꯣꯛꯏ ꯌꯣꯔꯕ ꯈꯥꯃꯦꯟ ꯑꯈꯥꯕꯤꯗꯣ, ꯈꯥꯃꯦꯟ ꯑꯈꯥꯕꯤ ꯃꯆꯥꯗꯣ꯫ ꯃꯌꯥꯝ ꯃꯌꯥꯡꯇꯣꯟ ꯄꯥꯝꯕꯤ ꯑꯃꯅꯤ ꯊꯥꯕ ꯍꯧꯔꯦꯀꯣ꯫ ꯌꯥꯝ ꯄꯤꯛꯏꯗ, ꯊꯥꯗꯧ ꯋꯥꯠꯂꯤꯕꯖꯥꯠꯅꯤ꯫ ꯑꯗꯨꯁꯨ ꯁꯨꯃꯥꯏꯅ ꯑꯃꯅꯤ ꯊꯥꯗꯣꯛꯄꯤꯔꯤꯁꯦ ꯐꯔꯦꯗꯅ꯫ ꯍꯣꯏ, ꯍꯥꯏꯗꯤ ꯀꯨꯡꯃꯟꯕꯒꯤ꯫ ꯀꯨꯡꯃꯟꯕꯒꯤ ꯐꯨꯒꯠꯄ ꯉꯝꯗꯗꯅ ꯄꯤꯛꯁꯜꯂ ꯂꯩꯕꯗꯣ, ꯈꯥꯃꯦꯟꯁꯤꯗ ꯑꯩꯈꯣꯏ ꯊꯥꯗꯣꯛꯄꯗꯤ ꯀꯌꯥꯝ ꯈꯦꯠꯅꯈ꯭ꯔꯤꯅꯣ ꯌꯦꯡꯉꯨ ꯁꯤꯂꯥ꯫ ꯅꯍꯥꯟꯗꯤ ꯅꯝꯃꯟꯗꯅ ꯄꯥꯝꯃꯨꯔꯦ ꯍꯥꯏꯕ ꯇꯥꯔꯦ꯫ ꯄꯦꯗ꯭ꯔꯦꯛ ꯄꯦꯗ꯭ꯔꯦꯛ ꯄꯦꯗ꯭ꯔꯦꯛꯇꯤ ꯂꯥꯎꯕꯗꯣ꯫ ꯑꯗꯨ ꯑꯣꯏꯔꯁꯨ ꯄꯣꯠ ꯑꯇꯩ ꯊꯥ ꯑꯃ ꯐꯔꯦ, ꯃꯇꯝ ꯍꯦꯜꯂꯝꯅꯤꯅ꯫ ꯑꯗꯨꯕꯨ ꯄꯥꯝꯕꯤ ꯈꯤꯇꯪꯗꯤ ꯀꯩꯅꯣ ꯑꯣꯏꯍꯧꯔꯕꯅꯤ, ꯆꯥꯎꯅ꯫ ꯇꯨꯅꯤꯡꯈꯣꯛꯁꯦ ꯉꯁꯥꯏ ꯃꯄꯥꯟ ꯁꯥꯠꯀꯦ ꯇꯧꯔꯝꯕꯗꯣ ꯇꯨ ꯁꯤꯗꯁꯨ ꯌꯥꯎꯔꯦ ꯇꯨ꯫ ꯇꯨꯅꯤꯡꯈꯣꯛ ꯄꯣꯝ ꯍꯧꯔꯦ ꯃꯌꯥꯝ꯫ ꯑꯩꯈꯣꯏꯒꯤ ꯊꯝꯕꯥꯜ ꯀꯩꯅꯣ ꯑꯄꯣꯝꯕꯗꯧꯅ ꯄꯤꯛꯑꯒꯁꯨ ꯃꯥꯅ꯫ ꯅꯪ ꯉꯁꯥꯏ ꯍꯦꯛꯇꯠꯈꯤꯗꯥꯏꯅꯦ ꯑꯄꯣꯝꯕ? ꯁꯤꯗꯩꯗ ꯄꯥꯜꯂꯤꯌꯦ꯫ ꯈꯪꯕ꯭ꯔꯥ? ꯈꯪꯗꯦꯅꯦ ꯑꯩ ꯉꯁꯥꯏ ꯑꯄꯣꯝꯕ꯫ ꯇꯨ, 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 two, ꯁꯤꯗ ꯃꯇꯥꯏ ꯄꯥꯜꯂꯤ꯫ ꯊꯝꯕꯥꯜꯗꯧꯅ ꯃꯇꯨꯝ ꯇꯥꯔ ꯂꯩꯁꯦ꯫ ꯁꯤꯅ ꯃꯤꯁꯇꯔ ꯀꯦꯡꯉꯣꯏ꯫ ꯌꯦꯡꯉꯣ, ꯍꯟꯗꯛ ꯀꯩꯅꯣꯒꯤ ꯅꯥꯀꯨꯞꯄꯤ ꯂꯦꯟꯈꯤꯕꯗꯣ, ꯆꯞ ꯃꯥꯟꯅꯅ ꯊꯥꯕ ꯃꯔꯨꯗꯩ ꯍꯨꯟꯕ ꯅꯥꯀꯨꯞꯄꯤꯗꯨꯅꯦꯕꯀꯣ, ꯁꯤꯒ ꯁꯤꯒꯁꯦ꯫ ꯑꯗꯨꯒ ꯂꯦꯟꯕꯁꯨ ꯆꯞ ꯃꯥꯟꯅꯅ ꯃꯃꯥꯡꯒꯤ ꯌꯣꯟꯕꯗꯨꯗ ꯂꯦꯟꯕꯅꯦꯕ꯫ ꯑꯗꯨ ꯁꯤꯒꯤꯁꯤꯅ ꯃꯆꯨꯁꯦ ꯍꯪꯒꯥꯝꯄꯥꯟ ꯍꯥꯏꯐꯦꯠ, ꯅꯥꯄꯨ ꯃꯆꯨ ꯍꯥꯏꯐꯦꯠ ꯆꯪꯂꯞ ꯇꯧꯔꯒ ꯄꯣꯠꯁꯤ ꯍꯨꯏ ꯍꯨꯏ ꯂꯥꯎꯔ ꯂꯩꯌꯦꯕꯀꯣ꯫ ꯁꯤꯒꯤ ꯄꯥꯝꯕꯤꯁꯤꯃꯗꯤ ꯐꯖꯩ ꯃꯅꯨꯡꯒꯤ꯫ ꯑꯗꯨ ꯅꯠꯇꯕ ꯁ꯭ꯋꯥꯏ ꯑꯌꯥꯝꯕꯗꯤ ꯍꯨꯏ ꯍꯨꯏ ꯂꯥꯎꯔ ꯂꯩꯕ ꯐꯖꯗꯦꯕ꯫ ꯆꯞ ꯃꯥꯟꯅꯅ ꯊꯥꯕꯅꯤ, ꯆꯞ ꯃꯥꯟꯅꯅ ꯂꯦꯟꯈꯤꯕꯅꯤ꯫ ꯁꯣꯝꯒꯤ ꯅꯥꯀꯟꯁꯤꯅ ꯌꯦꯡꯉꯣ, ꯃꯁꯥꯁꯦ ꯐꯖꯗ꯭ꯔꯥ? ꯍꯥꯏꯗꯤ ꯑꯩꯒꯤ ꯀꯦꯃꯦꯔꯥꯁꯤꯗ ꯈꯤꯇꯪ ꯅꯥꯄꯨ ꯃꯆꯨ ꯆꯪꯕ ꯃꯥꯜꯂꯤꯁꯦ, ꯑꯁꯦꯡꯕꯗꯗꯤ ꯃꯨꯏꯌꯦꯕꯀꯣ, ꯃꯨꯔ ꯇꯥꯏꯌꯦꯕꯀꯣ꯫ ꯑꯗꯨꯒ ꯁꯤꯒꯤ ꯃꯆꯨ ꯈꯦꯠꯅꯕ ꯑꯅꯤꯁꯦ, ꯁꯤꯁꯤꯅ ꯄꯣꯠꯁꯦ ꯌꯥꯝꯅ ꯀꯩꯅꯣ ꯇꯧꯔꯒ ꯐꯖꯅ ꯃꯨꯁꯨꯛ ꯃꯨꯅ ꯀꯥꯏꯌꯦꯕ꯫ ꯀꯦꯃꯦꯔꯥꯁꯤꯗꯗꯤ ꯃꯌꯥꯝ ꯈꯤꯇꯪ ꯂꯪꯂꯞ ꯇꯥꯔꯦꯀꯣ꯫ ꯁꯤ ꯑꯁꯦꯡꯕꯩꯗꯤ ꯂꯥꯏꯠꯁꯤꯅꯅꯦꯕ, ꯑꯩꯈꯣꯏꯒꯤ ꯑꯁꯦꯡꯕꯗꯗꯤ ꯌꯥꯝ ꯃꯨꯅ ꯇꯥꯏ꯫ ꯑꯗꯨꯗꯨꯒ ꯁꯤꯁꯤꯅ ꯄꯣꯠꯁꯦ ꯅꯧꯅ ꯍꯨꯏꯔꯤ ꯍꯨꯏꯔꯤ ꯂꯥꯎꯔ ꯂꯩ, ꯈꯦꯠꯅꯩ꯫ ꯑꯗꯨꯒ ꯅꯨꯡꯁꯥ ꯀꯩꯅꯣ ꯇꯧꯕꯒꯤ ꯑꯣꯏꯔ ꯃꯥꯜꯂꯦ, ꯅꯨꯡꯁꯥ ꯀꯟꯃꯟꯕꯒꯤ ꯉꯁꯤ ꯅꯣꯡ ꯅꯤꯅꯤꯕꯨꯗꯤ ꯅꯣꯡ ꯇꯥꯔꯨꯕꯒꯤ ꯈꯔ ꯏꯪꯊꯔꯦꯀꯣ꯫ ꯃꯇꯦꯛ ꯑꯃ ꯅꯨꯡꯁꯥ ꯀꯟ ꯀꯜꯂꯨꯕꯗꯣ ꯑꯗꯨꯗꯒꯤ ꯑꯣꯏꯔ ꯃꯥꯜꯂꯦ꯫ ꯑꯩꯈꯣꯏꯒꯤ ꯑꯋꯥ ꯐꯗꯤꯒꯣꯝꯁꯦ ꯑꯩꯈꯣꯏꯒꯤ ꯅꯥꯄꯨ ꯃꯆꯨ ꯈꯔ ꯈꯔ ꯆꯪꯂꯤ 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 ꯇꯧꯔꯤꯁꯦ꯫ ꯁꯤꯗꯅ ꯑꯩꯈꯣꯏ ꯆꯦꯔꯩ ꯃꯁꯥ ꯊꯦꯛ ꯄꯨꯔꯛꯄꯅꯦ꯫ ꯊꯦꯛꯂꯛꯄꯗꯅ ꯃꯆꯨ ꯑꯃ ꯊꯦꯛꯂꯛꯄꯅꯦ, ꯁꯥꯠꯄꯗꯅ ꯃꯆꯨ ꯑꯃ ꯁꯥꯠꯂꯛꯑꯦ꯫ ꯀꯃꯥꯏꯅ ꯇꯧꯔꯤꯅꯣ ꯈꯪꯗꯦ꯫ ꯑꯗꯨꯕꯨ ꯁꯥꯠꯄꯨ ꯁꯥꯠꯂꯗꯤ ꯐꯔꯦꯅ ꯑꯗꯨꯝ ꯍꯧꯍꯜꯂꯦ꯫ ꯃꯌꯥꯝ ꯇꯨ ꯁꯤ ꯈꯥꯃꯦꯟ ꯑꯈꯥꯕꯤ ꯄꯥꯝꯕꯤꯈꯩꯗꯣ ꯊꯥꯗꯣꯛꯄꯅꯤꯀꯣ꯫ ꯁꯤꯗ ꯍꯨꯠꯂꯤꯈꯩꯁꯤ ꯇꯤꯟꯅ ꯆꯥꯕ ꯅꯠꯇꯦꯀꯣ ꯃꯌꯥꯝ, ꯁ꯭ꯀ꯭ꯋꯥꯔꯦꯜꯅ ꯂꯣꯏ ꯆꯥꯊꯣꯛꯏꯅꯦ꯫ ꯁꯤꯗ ꯍꯨꯠꯂꯤ ꯍꯨꯠꯂꯤꯁꯤꯡꯁꯦ꯫ ꯑꯣ, ꯁꯤꯗꯁꯨ ꯇꯪꯈꯥꯏ ꯑꯃ ꯆꯥꯊꯣꯛꯈ꯭ꯔꯤꯁꯦ ꯌꯦꯡꯉꯣ꯫ ꯀꯩꯅꯣ ꯍꯧꯖꯤꯛ ꯃꯇꯝꯂꯣ ꯍꯥꯏꯁꯤꯕꯣ? ꯍꯥꯟꯅ ꯚꯤꯗꯤꯑꯣ ꯅꯠꯇꯕ? ꯍꯥꯟꯅꯩ ꯚꯤꯗꯤꯑꯣ ꯃꯥꯟꯗꯦꯗ, ꯃꯥꯏꯗꯣ ꯉꯁꯤꯒꯤ ꯚꯤꯗꯤꯑꯣꯒꯤ ꯃꯌꯨꯝꯗ ꯂꯥꯛꯄꯅꯦ꯫ ꯅꯍꯥꯟ ꯅꯣꯡꯃ ꯑꯃꯁꯨ ꯎꯏꯌꯦ꯫ ꯍꯥꯟꯅꯩ ꯚꯤꯗꯤꯑꯣꯔꯥꯅ ꯈꯟꯕꯅꯦ, ꯑꯗꯨꯒ ꯉꯁꯤ ꯃꯤ ꯑꯃ ꯃꯣꯃꯤꯇꯥ, ꯑꯩꯈꯣꯏ ꯚꯤꯗꯤꯑꯣꯁꯤ ꯌꯦꯡꯕꯤꯔꯒꯗꯤ ꯅꯣꯏ ꯍꯧꯖꯤꯛ ꯇꯦꯅꯧ ꯃꯥꯟꯕꯤ ꯄꯥꯜꯂꯤꯕꯣ ꯍꯥꯏꯁꯤꯕꯨ? ꯁꯤꯂꯥꯅ ꯍꯧꯖꯤꯛ ꯚꯤꯗꯤꯑꯣ ꯊꯥꯒꯠꯂꯛꯄꯗꯣ ꯍꯥꯟꯅꯩ ꯚꯤꯗꯤꯑꯣꯔꯥ ꯅꯠꯇ꯭ꯔꯒ ꯍꯧꯖꯤꯛ ꯍꯧꯖꯤꯛ ꯄꯥꯜꯂꯤꯕ꯭ꯔꯥꯅ ꯍꯪꯉꯤꯅꯦ꯫ ꯀꯩ ꯌꯦꯡꯉꯤꯅꯣ ꯃꯆꯥꯊꯣꯏ? ꯈꯪꯗꯦ, ꯑꯗꯨꯗꯤ ꯃꯥꯅ ꯍꯥꯏꯔꯛꯑ ꯈꯪꯉꯅꯤ꯫ ꯃꯣꯃꯤꯇꯥꯗ ꯀꯃꯦꯟ ꯊꯥꯖꯤꯟꯈ꯭ꯔꯁꯤ꯫ ꯑꯁ, ꯃꯌꯥꯝ ꯄꯤꯀꯣꯛ ꯈꯣꯡꯉꯤ ꯃꯈꯣꯟꯁꯦ ꯇꯥꯕꯤꯕ꯭ꯔꯥ ꯌꯦꯡꯉꯨ꯫ ꯂꯣꯏꯈ꯭ꯔꯦ꯫ ꯌꯥꯝ ꯅꯛꯅ ꯁꯤ, ꯁꯣꯝꯗ ꯁꯣꯡꯉꯤꯁꯦ ꯁ꯭ꯀꯨꯜ ꯀꯦꯝꯄꯁꯅꯦꯕ꯫ ꯇꯨ ꯁ꯭ꯀꯨꯜ ꯕꯤꯜꯗꯤꯡ ꯑꯁꯤ ꯂꯩꯔꯦꯗꯅ, ꯁ꯭ꯀꯨꯜ ꯀꯦꯝꯄꯁꯁꯤꯗꯒꯤꯅꯤ ꯈꯣꯡꯉꯛꯏꯁꯦ꯫ ꯑꯁ꯭ꯋꯥꯏꯗ ꯅꯩꯔ ꯂꯩꯔꯦꯕ ꯃꯥꯁꯦ꯫ ꯑꯁ, ꯆꯔꯥ ꯑꯆꯧꯕ ꯑꯃ ꯆꯥꯗꯣꯔꯦꯍꯦ꯫ ꯃꯌꯥꯝ ꯄꯣꯛꯆꯣꯏ ꯃꯔꯨ ꯂꯧꯒꯦ ꯇꯧꯅꯦ, ꯃꯁꯥꯁꯦ ꯂꯨꯝꯊꯔꯛꯄꯗ ꯃꯔꯨꯁꯦ ꯆꯪ ꯆꯪ ꯂꯥꯎꯕꯒꯤꯀꯣ, ꯅꯨꯡꯁꯤꯠ ꯁꯤꯠꯄꯗ ꯂꯣꯏ ꯇꯦꯛꯊꯔꯤꯁꯦ꯫ ꯈꯔ ꯂꯩꯔꯗꯤ ꯁꯤ ꯀꯩꯅꯣ, ꯇꯨ ꯁꯤꯂꯥ ꯁꯤꯗꯩ ꯁꯨꯃꯥꯏꯅ ꯀꯪꯉꯛꯏꯁꯦ ꯎꯔꯕ? ꯈꯔ ꯈꯔ ꯀꯪꯁꯤꯜꯂꯛꯏꯁꯦ ꯎꯔꯕ? ꯁꯤ ꯑꯣꯏꯇꯥꯔꯗꯤ ꯐꯣꯏꯗꯠꯂ ꯊꯝ ꯌꯥꯗꯣꯏꯅꯦꯕ꯫ ꯅꯠꯇꯦ, ꯍꯪꯒꯥꯝ ꯃꯔꯨꯒꯤꯕꯣꯕ꯫ ꯁꯨꯃꯥꯏꯅ ꯂꯣꯛꯅꯕꯁꯦ ꯁꯤꯗꯒꯤ ꯀꯨꯏꯅ ꯊꯝꯈꯤ ꯇꯥꯔꯗꯤ ꯃꯥꯁꯦ ꯁꯨꯃꯥꯏꯅ ꯆꯦꯛꯈꯥꯏꯔꯛꯑꯅꯤꯗꯅ꯫ ꯆꯦꯛꯈꯥꯏꯔꯛꯑꯒ ꯀꯩꯅꯣ ꯇꯧꯗꯣꯏꯅꯦꯕ, ꯃꯔꯨ ꯂꯣꯏ ꯀꯦꯟꯈ꯭ꯔꯅꯦꯕ꯫ ꯍꯧꯖꯤꯛ ꯌꯥꯔꯛꯀꯗꯧꯔꯦ꯫ ꯁꯤ ꯌꯥꯁꯜꯂꯛꯑꯕꯅꯦ꯫ ꯁꯣꯝꯒꯤꯁꯦ ꯈꯤꯇꯪ ꯋꯥꯠꯂꯤ꯫ ꯑꯗꯣ ꯍꯦꯛꯇꯠꯂ ꯀꯪꯍꯟ, ꯁꯤꯒꯤ ꯃꯑꯣꯡꯁꯦ ꯁꯨꯃꯥꯏꯅ ꯂꯥꯛꯈꯤꯁꯅꯣꯕ ꯑꯃꯁꯤꯁꯨ, ꯑꯗꯨꯒ ꯄꯨꯂꯞ ꯊꯥꯗꯠꯂꯒ ꯀꯩꯅꯣ ꯀꯪꯅꯅꯕ꯫ ꯑꯗꯨ ꯁꯤꯗꯩꯗꯗꯤ ꯀꯪꯕ ꯍꯧꯔꯛꯑꯦꯕ꯫ ꯃꯔꯨꯗꯤ ꯄꯣꯛꯈꯥꯏꯗ꯭ꯔꯤꯉꯩ ꯂꯧꯍꯧꯒꯗꯕ, ꯄꯣꯛꯈꯥꯏꯈ꯭ꯔꯗꯤ ꯂꯣꯏ ꯀꯦꯟꯈꯤꯅꯤꯗꯅ꯫ ꯁꯤ ꯊꯥꯗꯣꯛꯑꯝꯁꯦ ꯍꯥꯏꯔꯣ ꯀꯩꯅꯣ? ꯊꯥꯗꯣꯛꯄꯁꯤ ꯎꯅꯥꯗꯤ ꯃꯌꯥꯝ ꯌꯥꯎꯈꯤꯕ꯭ꯔꯣ ꯑꯗꯨꯕꯣ? ꯈꯪꯗꯦ, ꯁꯤꯗ ꯂꯩꯇ꯭ꯔꯣ ꯎꯅꯥ? ꯈꯤꯇꯪꯗꯤ ꯂꯩꯔꯝꯒꯅꯤ, ꯌꯥꯝꯗꯤ ꯂꯩꯔꯝꯃꯔꯣꯏ꯫ ꯑꯣ, ꯀꯣꯟꯅ ꯊꯥꯔꯁꯤꯔꯣ ꯑꯗꯨꯏꯒ? ꯁꯤ ꯑꯍꯨꯝꯁꯦ ꯊꯥꯗꯣꯛꯑꯝꯁꯤꯔꯅ ꯈꯜꯂꯤꯕ꯫ ꯍꯣꯏ, ꯍꯣꯏ, ꯑꯗꯨꯏꯒ ꯎꯅꯥꯁꯦ ꯀꯌꯥꯝ ꯂꯩꯒꯦ? ꯀꯥꯏꯗ ꯏꯁꯤꯡꯅꯣ ꯏꯆꯣ? ꯀꯥꯏꯗ ꯏꯁꯤꯡꯅꯣ? ꯑꯣ, ꯂꯩꯕꯥꯛ ꯑꯣꯏꯔ ꯃꯥꯜꯂꯦ꯫ ꯀꯗꯥꯏꯅꯣ ꯍꯥꯏꯁꯤꯕꯣ? ꯃꯇꯨꯝ ꯃꯇꯨꯝꯁꯤꯔꯣ? ꯑꯩ ꯉꯁꯥꯏ ꯁꯤꯠꯂꯝꯕꯅꯤ꯫ ꯁ꯭ꯋꯥꯏ ꯖꯒꯥꯁꯦ ꯆꯠꯊꯣꯛ ꯆꯠꯁꯤꯟ ꯅꯨꯡꯉꯥꯏꯇꯦꯅ꯫ ꯑꯗꯨꯗꯤ ꯀꯩꯅꯣꯝꯗ ꯂꯣꯏ ꯆꯪꯈ꯭ꯔꯅꯤ꯫ ꯑꯇꯩ ꯑꯃꯨꯛ ꯌꯥꯎꯗ꯭ꯔꯕꯅꯤ꯫ ꯕꯣꯔꯥꯅꯤ ꯑꯗꯨꯗꯤ꯫ ꯑꯗꯨ ꯑꯄꯤꯛꯎꯕꯗꯣ ꯑꯩꯅ ꯂꯣꯏ ꯍꯥꯞꯈ꯭ꯔꯕꯅꯦ꯫ ꯀꯩꯅꯣ ꯇꯧꯔꯁꯨ ꯇꯧꯔꯁꯦ꯫ ꯅꯪꯅ ꯑꯝꯇꯪ ꯊꯥꯒꯦꯗꯤ ꯊꯥꯗꯣꯛꯑꯝꯃꯣ꯫ ꯑꯗꯨꯒ ꯍꯌꯦꯡ ꯑꯌꯨꯛ ꯉꯟꯇꯥ ꯑꯩ ꯄꯤꯔꯝꯃꯒꯦ꯫ ꯕꯣꯔꯥ ꯑꯃ ꯎꯅꯥꯗꯣ꯫ ꯉꯁꯥꯏꯗꯣ ꯄꯤꯔꯛꯄꯒꯤ꯫ ꯑꯗꯨꯅ ꯐꯔꯦ꯫ ꯃꯌꯥꯝ, ꯉꯁꯤꯒꯤ ꯃꯊꯦꯜꯁꯦ ꯌꯦꯡꯉꯣ꯫ ꯉꯁꯥꯏ ꯑꯩꯈꯣꯏ ꯀꯩꯅꯣꯗꯒꯤ, ꯍꯤꯡꯒꯣꯜꯗꯒꯤ ꯍꯦꯛꯄꯗꯣ, ꯁꯤꯗꯅ ꯍꯪꯒꯥꯝꯗꯣ ꯊꯣꯡꯗꯔꯦ꯫ ꯑꯗꯨꯒ ꯁꯤꯗꯅ ꯕꯣꯔꯥ ꯈꯔ ꯑꯃ ꯍꯧꯔꯦ꯫ ꯁꯤꯗꯅ ꯌꯣꯡꯆꯥꯛ ꯁꯤꯡꯖꯨ ꯇꯧꯊꯒꯗꯧꯔꯦ ꯁꯤꯂꯥ꯫ ꯃꯔꯣꯏ ꯍꯦꯛꯑ ꯊꯝꯃꯤꯔꯣ ꯅꯪꯒꯤꯗꯨꯕꯣ? ꯌꯥꯝꯕꯗꯨꯗꯅꯦ, ꯄꯠꯊꯈ꯭ꯔꯅꯤꯅ꯫ ꯅꯪꯒꯤ ꯈꯨꯊꯝꯗꯨꯗꯤ ꯀ꯭ꯋꯥ ꯂꯨꯕꯥꯛꯀ ꯄꯨꯊꯣꯔꯛꯄ ꯃꯥꯜꯂꯦ꯫ ꯑꯃꯁꯤꯅ ꯀꯩꯅꯣꯅꯦ꯫ ꯇꯨꯅꯤꯡꯈꯣꯛ, ꯂꯣꯝꯕ, ꯌꯣꯡꯆꯥꯛ, ꯍꯋꯥꯏ ꯇꯣꯟ ꯂꯣꯏ ꯌꯥꯎꯔꯦ ꯃꯌꯥꯝ꯫ ꯁꯤꯡꯖꯨꯁꯦ ꯃꯩ ꯇꯥꯗꯣꯏꯅꯦ ꯃꯆꯟꯁꯦ꯫ ꯑꯗꯨꯒ ꯅꯍꯥꯟꯈꯩ ꯑꯩꯈꯣꯏ ꯁꯤꯗ ꯎꯗꯕ ꯌꯥꯝꯅ ꯇꯣꯞ ꯇꯣꯞꯄ ꯃꯊꯦꯜ ꯑꯃꯒ ꯎꯍꯜꯂꯛꯀꯦꯀꯣ꯫ ꯇꯦꯡ ꯇꯦꯡ ꯇꯦꯡ꯫ ꯁꯤꯁꯤꯅ ꯀꯔꯤꯅꯣꯕꯨ? ꯏꯔꯣꯝꯕ꯫ ꯌꯣꯡꯆꯥꯛ ꯏꯔꯣꯝꯕ꯫ ꯀꯔꯤ ꯃꯣꯏ ꯍꯥꯏꯕꯗꯣ ꯀꯔꯤ? ꯆꯒꯦꯝ ꯎꯇꯤ ꯍꯥꯏꯕ꯭ꯔꯥ? ꯆꯒꯦꯝ ꯄꯣꯝꯕ, ꯀꯦꯡꯉꯣꯏ ꯆꯒꯦꯝ꯫ ꯑꯣ, ꯀꯦꯡꯉꯣꯏ ꯆꯒꯦꯝ ꯍꯥꯏꯌꯦ꯫ ꯁꯤ ꯁꯦꯛꯃꯥꯏꯒꯤꯅꯤꯀꯣ, ꯁꯦꯛꯃꯥꯏꯒꯤ ꯈꯨꯊꯣꯡꯅꯤ꯫ ꯑꯩꯈꯣꯏ ꯏꯆꯟꯅꯨꯄꯤ ꯀꯔꯨꯅꯥꯅ ꯊꯤꯟꯕꯤꯔꯝꯕꯅꯦ꯫ ꯑꯗꯣ ꯀꯩꯅꯣꯁꯦ, ꯀꯦꯡꯉꯣꯏ ꯆꯒꯦꯝ ꯍꯥꯏꯌꯦꯀꯣ ꯃꯣꯏꯁꯦ꯫ ꯆꯒꯦꯝ ꯄꯣꯝꯕꯗ ꯀꯦꯡꯉꯣꯏꯒ ꯇꯧꯔꯒ ꯍꯥꯞꯄꯒꯀꯣ꯫ ꯑꯗꯣ ꯑꯃꯨꯛꯇꯗꯤ ꯆꯥꯗ꯭ꯔꯤ꯫ ꯉꯁꯤꯅ ꯑꯍꯥꯟꯕ ꯆꯥꯗꯣꯏꯅꯦ꯫ ꯑꯗꯣ ꯍꯥꯎꯏ ꯍꯥꯎꯇꯦ ꯍꯥꯏꯔꯛꯀꯦ꯫ ꯍꯥꯏꯗꯤ ꯆꯒꯦꯝ ꯄꯣꯝꯕꯁꯦ ꯑꯗꯨꯝ ꯈꯦꯠꯅꯩꯗꯅꯀꯣ, ꯍꯥꯏꯗꯤ ꯁꯦꯛꯃꯥꯏꯒꯤ, ꯑꯟꯗ꯭ꯔꯣꯒꯤ, ꯑꯗꯒꯤ ꯐꯌꯦꯡꯒꯤ ꯃꯣꯏꯒꯤꯅ ꯃꯑꯣꯡ ꯑꯃ, ꯑꯩꯈꯣꯏꯅ ꯆꯥꯕꯒꯤꯅ ꯃꯑꯣꯡ ꯑꯃ꯫ ꯑꯗꯨꯗꯨꯅ ꯃꯣꯏꯒꯤꯁꯤꯁꯨ ꯑꯃꯨꯛ ꯉꯁꯤ ꯃꯍꯥꯎ ꯌꯦꯡꯉꯒ ꯍꯥꯏꯗꯔꯛꯀꯦ ꯀꯃꯥꯏꯅ ꯇꯧꯏ ꯍꯥꯏꯗꯣ꯫ ꯍꯥꯎꯗꯧꯗꯤ ꯃꯥꯜꯂꯦ꯫ ꯑꯗꯣ ꯁꯤꯂꯥꯅ ꯁꯤ ꯃꯥ ꯁꯤꯡꯖꯨ ꯁꯨꯕ ꯂꯣꯏꯔꯀꯥꯟꯗ ꯀꯩꯅꯣ ꯇꯧꯍꯜꯂꯛꯀꯦ, ꯃꯍꯥꯎꯁꯦ ꯁꯤꯂꯥꯗ ꯑꯣꯏꯅ ꯍꯥꯏꯍꯜꯂꯛꯀꯦ꯫ ꯅꯪ ꯑꯣꯏꯅ ꯍꯥꯏꯌꯨ ꯀꯩꯅꯣ꯫ ꯑꯩꯗꯤ ꯑꯗꯨꯝ ꯄꯪꯆꯥꯗ ꯆꯥꯏꯌꯦꯕꯀꯣ ꯃꯌꯥꯝ, ꯑꯗꯨꯅ ꯑꯩꯉꯣꯟꯗꯗꯤ ꯀꯩꯝꯇ ꯑꯀꯥꯏꯕ ꯂꯩꯇꯦꯕ꯫ ꯁꯤꯂꯥꯗꯤ ꯆꯤꯟꯖꯥꯛꯁꯦ ꯈꯔ ꯈꯜꯂꯦꯕ ꯃꯥꯗꯤ ꯆꯥꯕꯁꯦ꯫ ꯆꯞꯇꯤ ꯃꯥꯟꯅꯔꯒ ꯃꯆꯨ ꯊꯥꯛꯇꯕꯁꯦ꯫ ꯆꯨꯝꯃꯦ꯫ ꯀꯩꯅꯣꯅ, ꯊꯣꯏꯊꯣꯏꯅ ꯍꯥꯏꯅꯦ, "ꯏꯔꯣꯝꯕ ꯌꯥꯎꯔꯦꯌꯦ"꯫ ꯍꯥꯏꯗꯤ ꯃꯣꯏꯒꯤꯗꯤ ꯃꯆꯨ ꯊꯥꯛꯇꯦꯕꯀꯣ, ꯑꯗꯨ ꯃꯆꯨ ꯊꯥꯛꯇꯕ ꯊꯣꯏꯊꯣꯏꯅ ꯌꯦꯡꯕꯗ ꯏꯔꯣꯝꯕ ꯃꯥꯜꯂ ꯆꯥꯅꯤ, ꯏꯔꯣꯝꯕ ꯍꯥꯏ꯫ ꯍꯪꯒꯥꯝ ꯆꯥꯊꯔꯣ, ꯑꯗꯨꯒ ꯁꯤꯡꯖꯨ, ꯕꯣꯔꯥ, ꯃꯣꯏ ꯍꯤꯟꯖꯥꯡꯁꯦ ꯑꯩꯈꯣꯏ ꯍꯤꯟꯖꯥꯡ ꯍꯥꯟꯅ ꯇꯦꯁ ꯇꯧꯒꯦ ꯃꯌꯥꯝ꯫ ꯑꯩꯗꯤ ꯍꯪꯒꯥꯝ ꯊꯣꯡꯕꯁꯦ ꯃꯍꯤ ꯆꯥꯕ ꯍꯩꯅꯗꯦ꯫ ꯑꯦ, ꯍꯪꯒꯥꯝ ꯊꯣꯡꯕ ꯃꯍꯤꯁꯦ꯫ ꯑꯩ ꯏꯁꯥꯒꯤ ꯑꯣꯏꯅ ꯍꯩꯅꯗꯦ ꯍꯥꯏꯕꯅꯤ꯫ ꯍꯣꯏꯅꯦ꯫ ꯁꯦ, ꯑꯝꯇ ꯆꯥꯊꯔꯣꯁꯦ꯫ ꯑꯩꯗꯤ ꯍꯥꯟꯅ ꯃꯍꯥꯎ ꯇꯪꯉꯦꯕꯀꯣ꯫ ꯑꯗꯣ ꯑꯩꯒꯤꯗꯤ ꯍꯥꯏꯔꯛꯑꯔꯣꯏ꯫ ꯍꯪꯒꯥꯝ ꯊꯣꯡꯕꯁꯦ ꯊꯥꯎ ꯃꯆꯨꯝ ꯈꯤꯇꯪ ꯉꯧꯕꯅꯦ ꯉꯥ ꯊꯣꯡꯕ ꯃꯅꯝ ꯅꯝꯕ꯫ ꯑꯗꯨꯗꯤ ꯍꯌꯦꯡꯒꯩ ꯑꯗꯨꯃꯥꯏꯅ ꯑꯗꯨꯝ ꯆꯥ ꯌꯥꯔꯦ, ꯉꯥ ꯂꯩꯇ꯭ꯔꯁꯨ꯫ ꯃꯣꯏ ꯍꯤꯟꯖꯥꯡ ꯌꯥꯝ ꯆꯥꯏꯌꯦꯀꯣ꯫ ꯍꯥꯎꯋꯦ, ꯃꯆꯨ ꯊꯥꯛꯇꯕꯒꯤꯅꯦ꯫ ꯍꯥꯎꯋꯦ꯫ ꯃꯍꯥꯎꯁꯦ ꯌꯥꯝ ꯑꯇꯣꯞꯄ ꯍꯥꯎꯋꯦ꯫ ꯑꯣꯏꯔꯝꯒꯗ꯭ꯔꯥꯅ ꯈꯟꯕ꯫ ꯌꯥꯝ ꯍꯥꯎꯋꯦ꯫ ꯆꯞ ꯃꯥꯟꯅꯔꯦ꯫ ꯀꯦꯡꯉꯣꯏꯁꯦ ꯆꯒꯦꯝ ꯄꯣꯝꯃꯒ ꯆꯥꯕ ꯍꯥꯎꯋꯦ꯫ ꯌꯥꯝ ꯉꯁꯤꯅ ꯍꯥꯎꯋꯦ꯫ ꯑꯍꯥꯟꯕꯁꯨ ꯆꯥꯕꯅꯦꯕꯀꯣ꯫ ꯌꯥꯝ ꯍꯥꯎꯋꯦ꯫ ꯕ꯭ꯂꯦꯁꯤꯁꯨ ꯑꯃꯨꯛ ꯅꯝꯃꯣ ꯌꯥꯔꯦ꯫ ꯕ꯭ꯂꯦꯁꯤꯁꯨ ꯆꯥꯁꯜꯂꯣ, ꯆꯥꯊꯣꯛꯑꯣ꯫ ꯃꯣꯏ ꯆꯒꯦꯝ ꯄꯣꯝꯕꯗꯤ ꯕ꯭ꯂꯦꯁꯤꯁꯨ ꯆꯥꯕ ꯍꯩꯔꯣꯏꯗ꯭ꯔꯥ, ꯍꯋꯥꯏꯖꯥꯔ ꯌꯥꯎꯕꯅꯤꯅ? ꯍꯩꯔꯗꯤ ꯃꯥ ꯆꯥꯈꯤꯅꯤ ꯑꯗꯨꯝ꯫ ꯈꯤꯇꯪ ꯍꯥꯞꯄꯛꯎꯔꯥ? ꯆꯒꯦꯝ ꯄꯣꯝꯕꯁꯦ꯫ ꯁꯦ, ꯊꯣꯏꯊꯣꯏ ꯑꯃꯨꯛ ꯀꯔꯤ ꯍꯥꯏꯔꯛꯀꯦ ꯌꯦꯡꯒꯦ꯫ ꯍꯥꯞꯄꯛꯑꯔꯣꯏꯒꯦ ꯁꯤ꯫ ꯍꯥꯎꯕ꯭ꯔꯥ? ꯍꯥꯎꯕ꯭ꯔꯥ ꯑꯝꯇ ꯌꯦꯡꯉꯨ ꯆꯥꯔꯒ꯫ ꯆꯥꯛꯀ, ꯑꯗꯒꯤꯗꯤ ꯆꯒꯦꯝ ꯄꯣꯝꯕ꯫ ꯀꯦꯡꯉꯣꯏ ꯆꯒꯦꯝ꯫ ꯌꯥꯔꯦ, ꯌꯥꯔꯦ꯫ ꯍꯪꯒꯥꯝꯁꯨ ꯍꯥꯞꯄꯤ꯫ ꯍꯥꯎꯋꯦ, ꯍꯥꯎꯇꯦ ꯍꯥꯏꯔꯛꯑꯣ꯫ ꯍꯥꯎꯕ꯭ꯔꯥ, ꯅꯦꯅꯦ ꯀꯔꯨꯅꯥ, ꯏꯟꯖꯥꯡꯗꯣ ꯍꯥꯎꯕ꯭ꯔꯥ? ꯍꯥ? ꯍꯥꯎꯋꯦ? ꯚꯦꯔꯤ ꯒꯨꯗ꯫ ꯑꯗꯨꯅꯦ ꯆꯒꯦꯝ ꯎꯇꯤꯁꯤꯁꯨ ꯁꯦꯛꯃꯥꯏꯒꯤ ꯆꯒꯦꯝ ꯎꯇꯤ ꯍꯥꯏꯇꯥꯔꯦ꯫ ꯀꯦꯡꯉꯣꯏ ꯆꯒꯦꯝ, ꯆꯒꯦꯝ ꯎꯇꯤ ꯅꯠꯇꯦ꯫ ꯁꯦꯛꯃꯥꯏꯒꯤ ꯀꯦꯡꯉꯣꯏ ꯆꯒꯦꯝꯁꯦ ꯌꯥꯝ ꯊꯤ ꯍꯥꯎꯈ꯭ꯔꯦ꯫ ꯑꯗꯨꯅ ꯃꯊꯪꯗꯁꯨ ꯑꯗꯨꯝ ꯆꯥꯕ ꯌꯥꯏ꯫ ꯑꯩꯈꯣꯏꯁꯨ ꯑꯃꯨꯛ ꯇ꯭ꯔꯥꯏ ꯇꯧꯒꯦ꯫ ꯑꯩꯈꯣꯏꯁꯨ ꯑꯃꯨꯛ ꯇ꯭ꯔꯥꯏ ꯇꯧꯕ ꯌꯥꯏ꯫ ꯑꯗꯨ ꯃꯌꯥꯝ ꯑꯇꯩ ꯆꯥꯕ ꯂꯣꯏꯕ ꯐꯥꯎꯗꯤ ꯎꯠꯂꯛꯑꯔꯣꯏꯒꯦ꯫ ꯑꯩ ꯑꯝꯇ ꯁꯠ ꯁꯠ ꯆꯥꯊꯣꯛꯈꯤꯒꯦ, ꯃꯣꯏ ꯚꯤꯗꯤꯑꯣ ꯅꯝꯃꯤꯉꯩꯗ ꯑꯩ ꯑꯝꯇ ꯀꯩꯅꯣ ꯃꯅꯤꯡ ꯆꯦꯜꯍꯧ ꯇꯥꯔꯦ ꯇꯧꯔꯤꯁꯦ꯫